ꯈꯣꯠꯈꯤꯅꯦ꯫ ꯁꯦ, ꯁꯦ, ꯁꯣꯝꯒꯤꯁꯦ ꯁꯟꯗꯣꯔꯛꯑꯣ꯫ ꯃꯁꯥ ꯈꯣꯠꯆꯜꯂꯛꯏꯗꯨ꯫ ꯐꯥꯔꯦ꯫ ꯍꯥꯠꯀꯅꯨ, ꯍꯥꯠꯀꯅꯨ, ꯐꯦꯁꯕꯨꯛꯇ ꯊꯥꯒꯠꯂꯣ꯫ ꯁꯦꯞꯄꯤ ꯃꯥꯜꯂꯦꯗ ꯁꯤꯗꯤ꯫ ꯅꯠꯇꯦ, ꯅꯠꯇꯦ꯫ ꯀꯜꯂꯤꯍꯦ꯫ ꯉꯥꯏꯈꯣ, ꯍꯥꯠꯀꯅꯨ, ꯍꯥꯠꯀꯅꯨ, ꯃꯣꯏ ꯐꯣꯔꯦꯁ ꯗꯤꯄꯥꯔꯠꯃꯦꯟ ꯀꯥꯏ ꯇꯧꯅꯉꯥꯏ ꯍꯥꯠꯀꯅꯨꯀꯣ꯫ ꯍꯥꯠꯀꯅꯨ, ꯍꯥꯠꯀꯅꯨ, ꯍꯥꯠꯀꯅꯨ꯫ ꯍꯥꯠꯇꯦ, ꯍꯥꯠꯂꯣꯏ꯫ ꯍꯥꯠꯀꯅꯨ꯫ ꯉꯥꯏꯈꯣ, ꯍꯥꯠꯀꯅꯨ, ꯉꯥꯏꯈꯣ꯫ ꯁꯦꯞꯄꯤ ꯃꯥꯜꯂꯦꯗ꯫ ꯃꯈꯣꯡꯗ ꯊꯥꯗꯣꯛꯑꯣ꯫ ꯉꯥꯏꯈꯣ, ꯍꯥꯠꯀꯅꯨ, ꯍꯥꯠꯀꯅꯨ, ꯍꯥꯠꯀꯅꯨ꯫ ꯋꯥꯟꯗꯦ, ꯋꯥꯟꯗꯦ꯫ ꯏꯕꯨꯡꯉꯣ, ꯁꯅꯥꯒꯨꯝꯕ ꯊꯣꯛꯑꯣ ꯁꯣꯝꯗ꯫ ꯃꯤ ꯎꯍꯟꯒꯅꯨ ꯍꯥꯏꯔꯨꯕꯗꯒꯤ ꯍꯣꯏ, ꯑꯗꯨ ꯍꯟꯗꯣꯛꯑꯣ꯫ ꯀꯥꯈꯠꯂꯛꯑꯣ ꯃꯥꯡꯒꯣꯟꯗ꯫ ꯁꯦꯞꯄꯤ ꯅꯠꯇꯦꯍꯦ, ꯁꯦꯞꯄꯤꯅꯦ ꯁꯨꯃꯥꯏꯅ ꯇꯧꯕ꯫ ꯁꯦꯞꯄꯤ ꯅꯠꯇꯦ꯫ ꯑꯩꯈꯣꯏ ꯏꯃꯥꯅ ꯄꯣꯛꯄꯗ ꯎꯗ꯭ꯔꯦ ꯑꯍꯥꯟꯕ꯫ ꯃꯆꯤꯜ ꯑꯁꯤ ꯄꯥꯏꯁꯤꯜꯂ ꯁꯣꯝꯗ ꯀꯟꯁꯨ ꯎꯍꯟꯒꯗꯕꯅꯤ꯫ ꯃꯈꯣꯡꯗꯁꯨ ꯎꯍꯜꯂꯝꯕꯅꯦ꯫ ꯎꯔꯦ꯫ ꯃꯃꯥꯏ ꯈꯤꯇꯪ ꯄꯤꯛꯍꯜꯂꯁꯤ, ꯃꯁꯥꯁꯦ ꯄꯥꯛꯀꯦ ꯄꯥꯛꯆꯅꯤ, ꯅꯠꯇ꯭ꯔꯥ? ꯑꯗꯨ ꯍꯨꯏ ꯃꯥꯟꯗ꯭ꯔꯣ? ꯃꯃꯥꯏ ꯊꯥꯗꯣꯛꯑꯣ꯫ ꯏꯇꯣꯝꯕꯤ ꯅꯪꯒꯤꯅ ꯈꯨꯠ ꯇꯧꯔꯦ꯫ ꯐꯥꯕ ꯌꯥꯅꯤ꯫ ꯌꯦꯡꯁꯤ ꯌꯦꯡꯉꯨ꯫ ꯑꯩ ꯃꯃꯤꯠꯇꯣ ꯑꯃ ꯂꯪꯉꯤꯗꯣ꯫ ꯃꯃꯤꯠꯇꯣ ꯑꯃ ꯂꯪꯕ꯭ꯔꯥ ꯌꯦꯡꯁꯤ, ꯃꯣꯏꯅ ꯂꯪꯉꯤꯗꯣ ꯁ꯭ꯋꯥꯏꯗ ꯆꯞ ꯃꯥꯟꯅꯩ ꯍꯥꯏꯗꯣ꯫ ꯂꯪꯉꯤꯁꯤꯗꯤ ꯗꯣꯁꯂꯥꯏ ꯀꯞꯆꯤꯟꯕꯗꯁꯨ ꯇꯣ꯫ ꯏ ꯆꯪꯗ꯭ꯔꯥ? ꯃꯅꯥꯛꯇ ꯂꯩ ꯍꯨꯏ ꯇꯧ ꯇꯧꯗ꯭ꯔꯥ? ꯍꯩ꯫ ꯍꯧꯔꯦ꯫ ꯁꯥ ꯃꯆꯥꯁꯤ꯫ ꯁꯥ ꯃꯆꯥ꯫ ꯑꯩ ꯃꯃꯥꯡ ꯑꯩꯗꯤ ꯊꯣꯛꯄꯅꯤ ꯃꯥꯜꯂꯤ ꯁꯥ ꯃꯆꯥ꯫ ꯅꯠꯇꯦ, ꯃꯥꯁꯤ ꯀꯩꯅꯣ ꯑꯣꯏ, ꯂꯣꯡꯀꯨꯞ ꯂꯩꯇ꯭ꯔꯣ? ꯂꯣꯡꯀꯨꯞꯇ ꯄꯥꯏꯒꯦ, ꯃꯁꯥ ꯄꯥꯏꯔꯣꯏ ꯍꯥꯏꯕ, ꯂꯣꯡꯀꯨꯞꯇꯣ ꯄꯥꯏꯔꯣꯏ, ꯂꯣꯡꯀꯨꯞ ꯃꯁꯥ ꯄꯥꯏꯔꯣꯏ꯫ ꯃꯈꯣꯡꯒ ꯂꯣꯏꯅ ꯄꯥꯜꯂꯦ꯫ ꯁꯥ ꯃꯆꯥꯅꯦ꯫ ꯃꯁꯥꯗꯣ ꯈꯤꯇꯪ ꯃꯁꯥꯗꯣ ꯈꯤꯇꯪ ꯂꯣꯡꯀꯨꯞ ꯂꯧꯊꯣꯛ, ꯂꯧꯊꯣꯛ, ꯂꯣꯡꯀꯨꯞ ꯂꯧꯊꯣꯛ꯫ ꯃꯁꯥꯗꯣ ꯑꯗꯨ ꯂꯣꯏ ꯄꯥꯏꯕ ꯑꯗꯨꯝ ꯅꯣꯏ ꯍꯣꯔꯦꯟ ꯄꯨꯡ ꯂꯣꯏꯒꯗ꯭ꯔꯣ? ꯃꯁꯥ ꯄꯥꯜ꯫ ꯃꯁꯥꯒ ꯁꯦꯝꯃ꯫ ꯌꯥꯝ ꯁꯥꯡꯉꯤ꯫ ꯃꯁꯥꯒꯗꯤ ꯌꯥꯝ ꯁꯥꯡꯉꯤ꯫ ꯁꯟꯗꯣꯛꯑꯣ, ꯁꯟꯗꯣꯛꯑꯣ꯫ ꯃꯆꯤꯟ ꯀꯥꯏꯗꯤ ꯍꯨꯏ ꯃꯆꯤꯟ ꯃꯥꯜꯂꯦ꯫ ꯑꯩ ꯌꯥꯝ ꯀꯟꯅ ꯆꯤꯡꯒꯅꯨꯅꯦ, ꯁꯤ ꯀꯩꯗꯧꯕꯅꯤꯅꯦ꯫ ꯉꯥꯎꯕ ꯁꯦꯝꯗꯨꯅ꯫ ꯃꯅꯥꯒ ꯁꯦꯝꯕ ꯇꯧꯔꯦ꯫ ꯊꯥꯒꯠꯄ ꯌꯥꯗ꯭ꯔꯣ, ꯇꯣꯝꯕ? ꯂꯥꯏꯚ ꯊꯥꯒꯠ꯫ ꯍꯧꯔꯦ꯫ ꯁꯥ ꯃꯆꯥꯁꯤ꯫ ꯁꯥ ꯃꯆꯥ꯫ ꯑꯩ ꯃꯃꯥꯡ ꯑꯩꯗꯤ ꯃꯥꯜꯂꯤ ꯁꯥ ꯃꯆꯥ꯫ ꯅꯠꯇꯦ, ꯃꯥꯁꯤ ꯀꯩꯅꯣ ꯑꯣꯏ, ꯂꯣꯡꯀꯨꯞ ꯂꯩꯇ꯭ꯔꯣ? ꯂꯣꯡꯒꯨꯞꯀ ꯄꯥꯏꯈꯤꯕ ꯃꯁꯥ ꯄꯥꯏꯔꯣꯏ ꯍꯥꯏꯕ, ꯂꯣꯡꯒꯨꯞꯇꯣ ꯄꯥꯏꯔꯣꯏ, ꯂꯣꯡꯒꯨꯞ ꯃꯁꯥ ꯄꯥꯏꯔꯣꯏ꯫ ꯃꯈꯣꯡꯒ ꯂꯣꯏꯅ ꯄꯥꯜꯂꯦ꯫ ꯁꯥ ꯃꯆꯥꯅꯦ꯫ ꯃꯁꯥꯗꯣ ꯈꯤꯇꯪ ꯃꯁꯥꯗꯣ ꯑꯗꯨꯗ ꯂꯣꯡꯒꯨꯞ ꯂꯧꯊꯣꯛ, ꯂꯧꯊꯣꯛ, ꯂꯣꯡꯒꯨꯞ ꯂꯧꯊꯣꯛ꯫ ꯑꯗ ꯑꯗꯨꯝ ꯄꯥꯏꯔ ꯑꯗꯨꯝ ꯅꯣꯏ ꯍꯣꯔꯦꯟ ꯄꯨꯡ ꯉꯝꯒꯗ꯭ꯔꯣ? ꯃꯁꯥ ꯄꯥꯜ꯫ ꯃꯁꯥꯗꯣ ꯁꯤ ꯌꯦꯡꯉꯣ꯫ ꯌꯥꯝ ꯁꯥꯡꯉꯦ꯫ ꯃꯁꯥꯒꯗꯤ ꯌꯥꯝ ꯁꯥꯡꯉꯦ꯫ ꯁꯟꯗꯣꯛꯑꯣ, ꯁꯟꯗꯣꯛꯑꯣ꯫ ꯃꯆꯤꯟꯒꯁꯦ ꯍꯨꯏ ꯃꯆꯤꯟ ꯃꯥꯜꯂꯦ꯫ ꯍꯥꯏ, ꯌꯥꯝ ꯀꯟꯅ ꯆꯤꯡꯒꯅꯨꯅꯦ, ꯁꯨ ꯀꯩꯗꯧꯒꯅꯤꯅꯦ꯫ ꯃꯅꯥꯒꯁꯦ ꯌꯦꯡꯉꯣ ꯇꯧꯔꯤꯁꯦ꯫ ꯊꯥꯒꯠꯄ ꯌꯥꯕ꯭ꯔꯣ, ꯇꯣꯝꯕ? ꯂꯥꯏꯚ ꯊꯥꯒꯠ꯫ ꯍꯧꯔꯦ꯫ ꯁꯥ ꯃꯆꯥꯁꯤ꯫ ꯁꯥ ꯃꯆꯥ꯫ ꯑꯩ ꯃꯃꯥꯡ ꯑꯩꯗꯤ ꯃꯥꯜꯂꯦ, ꯁꯥ ꯃꯆꯥ꯫ ꯅꯠꯇꯦ, ꯃꯥꯁꯦ ꯀꯩꯅꯣ ꯑꯣꯏ, ꯂꯣꯡꯒꯨꯞ ꯂꯩꯇ꯭ꯔꯣ? ꯂꯣꯡꯒꯨꯞꯀ ꯄꯥꯏꯈꯤꯕ ꯃꯁꯥ ꯄꯥꯏꯔꯣꯏ ꯍꯥꯏꯕ, ꯂꯣꯡꯒꯨꯞꯇꯣ ꯄꯥꯏꯔꯣꯏ, ꯂꯣꯡꯒꯨꯞ ꯃꯁꯥ ꯄꯥꯏꯔꯣꯏ꯫ ꯃꯈꯣꯡꯒ ꯂꯣꯏꯅ ꯄꯥꯜꯂꯦ꯫ ꯁꯥ ꯃꯆꯥꯅꯦ꯫ ꯃꯁꯥꯗꯣ ꯈꯤꯇꯪ ꯃꯁꯥꯗꯣ ꯑꯗꯨꯗ ꯂꯣꯡꯒꯨꯞ ꯂꯧꯊꯣꯛ, ꯂꯧꯊꯣꯛ, ꯂꯣꯡꯒꯨꯞ ꯂꯧꯊꯣꯛ꯫ ꯑꯗ ꯑꯗꯨꯝ ꯄꯥꯏꯔ ꯑꯗꯨꯝ ꯅꯣꯏ ꯍꯣꯔꯦꯟ ꯄꯨꯡ ꯉꯝꯒꯗ꯭ꯔꯣ? ꯃꯁꯥ ꯄꯥꯜ꯫ ꯃꯁꯥꯗꯣ ꯁꯤ ꯌꯦꯡꯉꯣ꯫ ꯌꯥꯝ ꯁꯥꯡꯉꯦ꯫ ꯃꯁꯥꯒꯗꯤ ꯌꯥꯝ ꯁꯥꯡꯉꯦ꯫ ꯁꯟꯗꯣꯛꯑꯣ, ꯁꯟꯗꯣꯛꯑꯣ꯫ ꯃꯆꯤꯟꯒꯁꯦ ꯍꯨꯏ ꯃꯆꯤꯟ ꯃꯥꯜꯂꯦ꯫ ꯍꯥꯏ, ꯌꯥꯝ ꯀꯟꯅ ꯆꯤꯡꯒꯅꯨꯅꯦ, ꯁꯨ ꯀꯩꯗꯧꯒꯅꯤꯅꯦ꯫ ꯃꯅꯥꯒꯁꯦ ꯌꯦꯡꯉꯣ ꯇꯧꯔꯤꯁꯦ꯫ ꯊꯥꯒꯠꯄ ꯌꯥꯕ꯭ꯔꯣ, ꯇꯣꯝꯕ? ꯂꯥꯏꯚ ꯊꯥꯒꯠ꯫